ꯀꯀꯥ, ꯑꯩꯒꯤ ꯔꯥꯁꯤꯁꯤ ꯀꯩꯅꯥꯅꯤ꯫ ꯃꯔꯝ ꯑꯗꯨꯅ ꯑꯣ, ꯀꯩꯅꯥꯅꯤ꯫ ꯑꯝꯇ ꯌꯦꯡꯉꯁꯤ꯫ ꯍꯧꯔꯁꯤ, ꯇꯥꯃꯤꯟꯅꯔꯁꯤ, ꯀꯀꯥ꯫ ꯁꯥꯔ, ꯌꯥꯝ ꯆꯥꯟꯅꯅꯤ ꯁꯥꯔꯒꯤꯗꯤ꯫ ꯑꯗꯩ ꯑꯍꯥꯟꯕꯃꯛꯇꯗ ꯑꯅꯧꯕ ꯆꯍꯤ ꯂꯥꯛꯄꯁꯤꯗ ꯄꯨꯝꯅꯃꯛꯄꯨ ꯇꯔꯥꯝ ꯇꯔꯥꯝ ꯑꯣꯛꯆꯔꯤ, ꯂꯣꯏꯅꯅ ꯌꯥꯏꯐ ꯃꯪꯒꯣꯜ ꯄꯤꯖꯔꯤ꯫ ꯑꯗꯨꯒ ꯑꯅꯧꯕ ꯆꯍꯤꯅ ꯂꯥꯛꯄꯗ ꯑꯩꯈꯣꯏ ꯊꯕꯛ ꯀꯟꯅ ꯁꯨꯁꯤ ꯍꯥꯏꯕ ꯋꯥꯐꯝꯁꯤꯅ ꯑꯩ ꯆꯦꯠꯅ ꯊꯝꯖꯒꯦ, ꯁꯥꯔ꯫ ꯂꯣꯏꯅꯅ ꯑꯗꯣꯝ ꯑꯗꯣꯝꯒꯤ ꯆꯍꯤꯁꯤꯗ ꯂꯥꯛꯀꯗꯕ ꯔꯥꯁꯤ, ꯖ꯭ꯌꯣꯇꯤꯁ ꯁꯥꯁꯇ꯭ꯔꯅ ꯄꯤꯕ ꯅꯠꯇꯕ, ꯈꯥꯏꯕꯦꯟ ꯏꯕꯣꯇꯣꯝꯕꯅ ꯄꯤꯕ ꯆꯍꯤꯁꯤꯒꯤ ꯔꯥꯁꯤꯐꯣꯟ ꯃꯤꯌꯥꯝꯗ ꯄꯤꯖꯔꯤ꯫ ꯃꯦꯁ ꯔꯥꯁꯤ, ꯑꯣꯛ ꯂꯣꯏꯕꯗ ꯃꯥꯡꯂꯕꯁꯨ ꯍꯥꯃꯦꯡ ꯂꯣꯏꯕꯗ ꯃꯨꯠꯂꯨ ꯍꯥꯏꯕ ꯂꯩ, ꯆꯦꯛꯁꯤꯟꯗ꯭ꯔꯕꯁꯨ ꯌꯥꯔꯦ꯫ ꯆꯍꯤ ꯑꯁꯤ ꯃꯌꯥꯏ ꯑꯣꯏꯔꯞ ꯆꯍꯤ ꯀꯥꯕ ꯆꯍꯤꯅꯤ꯫ ꯀꯣꯔꯐꯨ ꯃꯅꯤꯡꯗ ꯈꯨꯖꯤꯟ ꯆꯤꯛꯄꯒꯨꯝꯕꯅꯤ꯫ ꯃꯤꯠ ꯅꯥ ꯀꯌꯥ ꯅꯨꯡꯉꯥꯏꯔꯣꯏ꯫ ꯆꯥꯛꯆꯥ ꯍꯩꯖꯥꯟꯅꯕꯗ ꯑꯂꯨ ꯎꯗꯕ ꯆꯍꯤꯅꯤ꯫ ꯄꯥꯈꯪ ꯂꯩꯁꯥꯕꯤꯒꯤꯗꯤ ꯀ꯭ꯋꯥꯀ ꯁꯥꯏꯔꯝꯒꯅꯤ, ꯌꯥꯝ ꯐꯩ꯫ ꯕ꯭ꯔꯤꯁ ꯔꯥꯁꯤ, ꯆꯍꯤꯁꯤꯗ ꯖꯤꯕ ꯄꯥꯟꯕ ꯏꯃꯨꯡꯗ ꯆꯪꯉꯨ ꯍꯥꯏꯕ ꯂꯩ꯫ ꯅꯨꯄꯤ ꯉꯥꯛꯇ ꯂꯩꯕ ꯏꯃꯨꯡꯗꯗꯤ ꯁꯤꯠꯄꯤꯔꯥ ꯅꯠꯇ꯭ꯔꯒ ꯌꯥꯎꯔꯤ ꯏꯟꯕ꯭ꯔꯥ ꯑꯃꯗꯤ ꯁꯣꯏꯗ꯭ꯔꯦ꯫ ꯅꯨꯡꯁꯤꯕꯅꯕꯨ ꯍꯥꯏꯔꯗꯤ ꯀꯣꯔꯥꯎ ꯀꯥꯎ ꯀꯥꯖꯒꯦ, ꯇꯦꯔꯥꯗꯒꯤ ꯅꯥꯟꯊꯧ ꯅꯥꯟꯊꯖꯒꯦ ꯍꯥꯏꯕ ꯃꯇꯥꯡꯗꯨ ꯊꯣꯛꯏ꯫ ꯌꯥꯝꯅ ꯐꯕ ꯆꯍꯤꯅꯤ꯫ ꯄꯥꯈꯪ ꯂꯩꯁꯥꯒꯤꯗꯤ ꯏꯔꯨꯖꯅꯤꯡꯗꯕꯒ ꯁꯥꯄꯣ ꯂꯩꯇꯕꯒ ꯆꯞ ꯃꯥꯟꯅꯩ ꯍꯥꯏꯕꯗꯨꯅꯤ꯫ ꯑꯍꯨꯝꯁꯨꯕꯗ ꯃꯤꯊꯨꯟ ꯔꯥꯁꯤ, ꯐꯤꯂꯝ ꯀꯨꯝꯗ꯭ꯔꯕꯁꯨ, ꯇꯧꯔꯨ ꯇꯧꯔꯨꯕꯗ ꯍꯛꯆꯥꯡ ꯆꯥꯎꯈꯠꯇ꯭ꯔꯕꯁꯨ, ꯅꯨꯃꯤꯠ ꯂꯩꯕ ꯃꯥꯏꯗꯤ ꯐꯧꯔꯥ ꯐꯧꯔꯥꯃꯨꯛ ꯄꯥꯛꯎ ꯍꯥꯏꯕ ꯂꯩ꯫ ꯃꯤꯅ ꯌꯥꯝꯅ ꯅꯨꯡꯁꯤꯔꯅꯤ, ꯆꯥꯁꯤ ꯊꯛꯁꯤ ꯀꯣꯏꯁꯤ ꯂꯣꯏꯅ ꯌꯥꯒꯅꯤ, ꯁꯦꯟꯗꯤ ꯀꯌꯥ ꯄꯨꯊꯣꯛꯎ ꯌꯥꯅꯤꯡꯂꯣꯏ, ꯁꯦꯜ ꯇꯨꯡꯉꯨ ꯍꯥꯏꯕ ꯂꯩ꯫ ꯄꯥꯈꯪ ꯂꯩꯁꯥꯒꯤꯗꯤ ꯍꯣꯇꯦꯜꯗ ꯆꯪꯂꯕꯁꯨ ꯁꯦꯜ ꯄꯨꯊꯣꯛꯄꯗ ꯂꯧꯇꯥꯅꯒꯅꯤ꯫ ꯃꯔꯤꯁꯨꯕꯗ ꯀꯔꯀꯠ ꯔꯥꯁꯤ, ꯚꯣꯠ ꯂꯣꯏꯔꯛꯄꯗ ꯉꯛꯁꯝ ꯆꯦꯡꯉꯨ, ꯁꯦꯜꯔꯥꯛ ꯆꯦꯡꯉꯨ, ꯑꯗꯨꯒ ꯄꯨꯛꯇꯤ ꯅꯣꯏꯌꯨ ꯍꯥꯏꯕ ꯂꯩ꯫ ꯂꯨꯍꯣꯡ ꯈꯣꯡꯗꯣꯡꯕ ꯆꯠꯂꯝꯗꯥꯏ, ꯗꯦꯕ ꯀꯔꯃ ꯆꯠꯂꯝꯗꯥꯏꯗ ꯐꯤ ꯁꯦꯠꯂꯒ ꯄꯣꯠꯌꯦꯡꯒꯤ ꯇꯠꯇꯅ ꯂꯥꯎꯅꯕ ꯆꯍꯤ ꯑꯣꯏꯒꯗꯧꯔꯤ꯫ ꯐꯥꯎꯗꯣꯛꯈꯤꯕ ꯃꯔꯨꯞꯇ ꯏꯟꯇꯔꯦꯁ ꯀꯌꯥ ꯂꯩꯒꯟꯗꯦ꯫ ꯄꯥꯈꯪ ꯂꯩꯁꯥꯒꯤꯗꯤ ꯀꯣꯕꯤ ꯃꯇꯣꯟ ꯊꯣꯡꯕꯗꯒꯤꯗꯤ ꯉꯥ ꯊꯣꯡꯕꯅ ꯍꯦꯟꯅ ꯆꯥꯅꯤꯡꯕ ꯆꯍꯤꯅꯤ꯫ ꯃꯉꯥꯁꯨꯕꯗ ꯁꯤꯡꯍ ꯔꯥꯁꯤ, ꯀꯔꯃ ꯑꯣꯏꯔꯕꯁꯨ, ꯙꯔꯃ ꯑꯣꯟꯗ꯭ꯔꯕꯁꯨ, ꯁꯤꯡꯗꯒꯤ ꯃꯩꯇꯩ ꯑꯣꯜꯂꯨ ꯍꯥꯏꯕꯗꯤ ꯂꯩ, ꯌꯥꯏꯉꯪꯗꯒꯤ ꯁꯤꯡ ꯑꯣꯜꯂꯨ ꯍꯥꯏꯕꯗꯤ ꯂꯩꯇꯦ꯫ ꯑꯆꯧ ꯑꯁꯥꯡꯁꯤꯡꯅ ꯆꯥꯟꯒꯅꯤ, ꯑꯣꯐꯤꯁꯥꯔ ꯃꯇꯨꯡ ꯏꯟꯕ ꯑꯣꯏꯖ ꯑꯣꯏꯊꯛ ꯐꯪꯖꯧ ꯍꯥꯏꯕ ꯂꯩ, ꯁꯒꯣꯜ ꯃꯇꯨꯡ ꯏꯜꯂꯨꯔꯒꯅ ꯀꯥꯎꯔꯛꯎ ꯍꯥꯏꯕ ꯂꯩ꯫ ꯄꯥꯈꯪ ꯂꯩꯁꯥꯒꯤꯗꯤ ꯅꯨꯡꯁꯤ ꯃꯄꯥꯎ ꯉꯥꯏꯅꯕ, ꯏꯟꯇꯔꯦꯠ ꯍꯥꯡꯕ ꯉꯥꯏꯕꯃꯨꯛ ꯋꯥꯒꯗꯕ ꯆꯍꯤꯅꯤ꯫ ꯇꯔꯨꯛꯁꯨꯕꯗ ꯀꯩꯅꯥ ꯔꯥꯁꯤ, ꯄꯣꯠꯂꯣꯏ ꯁꯦꯠꯇ꯭ꯔꯤꯉꯩꯗ ꯂꯩꯁꯥꯕꯤ ꯑꯣꯏ, ꯄꯣꯠꯂꯣꯏ ꯁꯦꯠꯂꯒꯅ ꯀꯩꯅꯥ ꯑꯣꯏ, ꯍꯣꯡꯗꯣꯛꯈ꯭ꯔꯒꯅ ꯃꯧ ꯑꯣꯏꯌꯨ ꯍꯥꯏꯕ ꯂꯩ꯫ ꯑꯀꯦ ꯑꯃꯧ ꯏꯊꯛ ꯏꯔꯥꯡꯗ ꯆꯥꯗꯤꯡ ꯌꯥꯝꯅ ꯆꯠꯀꯅꯤ꯫ ꯃꯤꯅ ꯈꯣꯔꯁꯥ ꯇꯧꯔꯒ ꯅꯨꯡꯉꯥꯏꯖꯕ ꯆꯍꯤꯅꯤ꯫ ꯄꯥꯈꯪ ꯂꯩꯁꯥꯒꯤꯗꯤ ꯑꯔꯥꯞꯄ ꯆꯤꯡꯃꯥꯟꯗ ꯀꯣꯏꯕ ꯆꯠꯂꯨꯅꯨ꯫ ꯐꯥꯈ꯭ꯔꯒ ꯁꯤꯠ ꯏꯟ ꯄ꯭ꯔꯣꯇꯦꯁ ꯇꯧꯕꯤꯅꯕ, ꯙꯔꯅꯥ ꯇꯧꯕꯤꯅꯕ ꯃꯩꯔꯥ ꯄꯥꯏꯕꯤ ꯂꯩꯔꯣꯏ꯫ ꯇꯔꯦꯠꯁꯨꯕꯗ ꯇꯨꯂꯥ ꯔꯥꯁꯤ꯫ ꯅꯤꯁꯥꯕꯟ ꯂꯩꯔꯤꯉꯩꯗ ꯌꯨ ꯊꯛꯄ ꯂꯦꯞꯂꯨꯔꯕꯁꯨ, ꯊꯛꯄ ꯌꯣꯟꯕꯒꯤ ꯑꯌꯥꯕ ꯄꯤꯔꯛꯂꯕ ꯃꯇꯝ ꯑꯁꯤꯗꯗꯤ ꯇꯨꯂꯥꯗ ꯑꯣꯜꯂꯨ ꯍꯥꯏꯔꯒ ꯇꯨꯂꯥꯗ ꯑꯣꯜꯂꯒ ꯊꯛꯎ ꯍꯥꯏꯕ ꯂꯩ꯫ ꯑꯗꯨꯒ ꯄꯥꯔꯃꯤꯠꯁꯨ ꯉꯟꯅ ꯐꯪꯉꯨ ꯍꯥꯏꯕꯁꯨ ꯂꯩ꯫ ꯆꯍꯤ ꯑꯁꯤꯗꯤ ꯕꯨꯙꯤ ꯂꯧꯁꯤꯡ ꯐꯛꯆꯤꯟꯕ ꯆꯍꯤꯅꯤ꯫ ꯁꯝꯄꯣꯠ ꯈꯣꯏꯕ ꯆꯠꯄꯗ ꯁꯟꯒ ꯂꯥꯡꯒꯣꯜꯒ ꯀꯥꯎꯏ ꯍꯥꯏꯕ ꯆꯍꯤꯗꯨꯅꯤ꯫ ꯄꯥꯈꯪ ꯂꯩꯁꯥꯒꯤꯗꯤ ꯆꯥꯛꯆꯥ ꯇꯣꯛꯂꯒ ꯀꯣꯜ ꯂꯤꯛ ꯋꯥꯏꯔꯝ ꯁꯦꯡꯕ ꯀꯥꯎꯒꯟꯕ ꯆꯍꯤꯅꯤ꯫ ꯕ꯭ꯔꯤꯁꯤꯛ ꯔꯥꯁꯤ ꯅꯤꯄꯥꯟꯁꯨꯕꯗ ꯐꯦꯁꯕꯨꯛꯇ ꯈꯪꯅꯔꯕꯁꯨ ꯚꯤꯗꯤꯑꯣ ꯀꯣꯂꯤꯡꯗ ꯀꯥꯏꯅꯧ ꯍꯥꯏꯕ ꯂꯩ꯫ ꯁ꯭ꯀ꯭ꯔꯤꯟ ꯇꯆꯇꯒꯤ ꯀꯤꯄꯦꯗꯇ ꯑꯣꯟꯊꯧ ꯍꯥꯏꯕꯁꯨ ꯂꯩ꯫ ꯐꯥꯏꯔꯦꯜ ꯂꯝꯇꯥꯗꯗꯤ ꯎꯁꯣꯞꯇꯒꯤ ꯃꯉꯥꯅꯤ ꯆꯥꯛꯀꯧꯕꯒꯤ ꯍꯦꯟꯅ ꯄꯥꯝꯕ ꯆꯍꯤꯅꯤ꯫ ꯄꯥꯈꯪ ꯂꯩꯁꯥꯒꯤ ꯑꯣꯏꯅꯗꯤ ꯊꯕꯛ ꯋꯥꯅ ꯁꯨꯗꯣꯏ ꯁꯔꯨꯛꯄꯨꯗꯤ ꯎꯔꯨꯝꯗ ꯐꯝꯂꯒ ꯃꯔꯨ ꯌꯥꯎꯏ ꯍꯥꯏꯔꯤꯕ ꯉꯄꯥꯏꯗꯨ ꯃꯔꯨ ꯁꯠꯂꯒ ꯆꯥꯖꯒꯦ ꯍꯥꯏꯕ ꯆꯍꯤꯗꯨꯅꯤ꯫ ꯑꯗꯨꯝ ꯐꯩ꯫ ꯃꯥꯄꯟꯁꯨꯕꯗ ꯙꯅꯨ ꯔꯥꯁꯤ꯫ ꯄꯣꯠꯃꯥꯡ ꯆꯩꯃꯥꯡ ꯊꯣꯛꯍꯜꯂꯣꯏ ꯍꯥꯏꯔꯕꯗꯤ ꯍꯨꯔꯥꯟꯕ ꯑꯃꯗꯤ ꯒꯨꯂꯤ ꯆꯥꯕꯁꯤꯡꯗꯒꯤ ꯆꯦꯛꯁꯤꯟꯕꯤꯌꯨ꯫ ꯑꯀꯥꯎ ꯄꯔꯩ ꯆꯟꯕ ꯆꯍꯤꯅꯤ꯫ ꯀꯥꯎꯒꯟꯕꯅ ꯗꯦꯕ ꯀꯔꯃ ꯆꯠꯄꯗ ꯁꯦꯟꯗꯟ ꯇꯣꯡꯗꯅ ꯆꯠꯂꯕꯁꯨ ꯍꯜꯂꯛꯄꯗ ꯀꯥꯎꯗꯨꯅ ꯃꯤꯒꯤ ꯈꯣꯡꯎꯞ ꯁꯦꯟꯗꯟ ꯇꯣꯡꯂꯒ ꯇꯣꯏꯅ ꯍꯜꯂꯛꯎ ꯍꯥꯏꯕ ꯂꯩ꯫ ꯀꯥꯎꯔꯕꯁꯨ ꯑꯐꯕ ꯆꯍꯤꯅꯤ꯫ ꯄꯥꯈꯪ ꯂꯩꯁꯥꯒꯤꯗꯤ ꯃꯤꯊꯥꯏ ꯑꯃꯨꯛ ꯄꯤꯔꯒ ꯀꯥꯎꯗꯨꯅ ꯁꯥꯏꯔꯨꯕ ꯌꯥꯎꯒꯅꯤ, ꯆꯦꯛꯁꯤꯟꯕ ꯐꯩ꯫ 10ꯁꯨꯕꯗ ꯃꯀꯔ ꯔꯥꯁꯤ꯫ ꯌꯨꯝꯗ ꯂꯩꯔꯦ ꯂꯩꯐꯝ ꯈꯪꯂꯣꯏ, ꯂꯝꯗ ꯆꯠꯂꯦ ꯄꯣꯊꯥꯐꯝ ꯈꯪꯂꯣꯏ, ꯚꯥꯔꯥꯗ ꯂꯩꯌꯨ ꯍꯥꯏꯕ ꯂꯩ꯫ ꯃꯤꯋꯥ ꯉꯥꯡꯅꯔꯒ ꯍꯦꯟꯅ ꯅꯨꯡꯉꯥꯏꯕ, ꯃꯥꯒꯤ ꯃꯔꯝꯗ ꯉꯥꯡꯅꯔꯒꯅ ꯄꯪꯁꯥꯎꯗ ꯁꯥꯎꯅꯤꯡꯕ ꯆꯍꯤꯅꯤ꯫ ꯄꯥꯈꯪ ꯂꯩꯁꯥꯒꯤ ꯑꯣꯏꯅꯗꯤ ꯐꯗꯤꯒꯣꯝ ꯇꯥꯏꯃꯤꯡ ꯍꯥꯏꯕꯗꯨꯅꯤ꯫ 11ꯁꯨꯕꯗ ꯀꯨꯝꯚ ꯔꯥꯁꯤ꯫ ꯆꯍꯤ ꯑꯁꯤꯗꯤ ꯑꯇꯥꯡꯕ ꯆꯍꯤꯅꯤ꯫ ꯂꯥꯏꯕꯛ ꯐꯕꯗꯒꯤ ꯍꯦꯟꯗꯣꯛꯇꯨꯅ ꯂꯨꯈꯝ ꯐꯥꯎ ꯐꯧ ꯍꯥꯏꯕ ꯂꯩ꯫ ꯑꯙꯥꯔ ꯌꯥꯎꯗ꯭ꯔꯕꯁꯨ ꯋꯥꯔꯤ ꯂꯥꯏꯔꯤꯛ ꯇꯥꯕ ꯆꯠꯂꯨ ꯍꯥꯏꯕ ꯂꯩ꯫ ꯂꯤꯂꯥ ꯗ꯭ꯔꯃꯥ ꯄꯥꯔꯐꯣꯔꯃꯤꯡ ꯑꯥꯔꯠ ꯇꯧꯕ ꯊꯋꯥꯏ ꯌꯥꯎꯕ ꯆꯍꯤꯅꯤ꯫ ꯀꯣꯛ ꯆꯥꯎꯒꯅꯤ, ꯁꯝ ꯁꯥꯡꯒꯅꯤ, ꯀꯣꯏ ꯁꯥꯡꯒꯅꯤ꯫ ꯄꯥꯈꯪ ꯂꯩꯁꯥꯒꯤꯗꯤ ꯅꯣꯡ ꯆꯨꯔꯕꯁꯨ ꯃꯥꯝꯗꯣꯞ ꯈꯜꯂꯒ ꯊꯥꯕꯜ ꯆꯣꯡꯖꯒꯦ ꯍꯥꯏꯕ ꯆꯍꯤꯗꯨ ꯃꯇꯥꯡꯗꯨꯅꯤ꯫ ꯑꯗꯨꯒ ꯑꯔꯣꯏꯕꯗ ꯃꯤꯟꯅ ꯔꯥꯁꯤ꯫ ꯃꯤꯟ ꯍꯥꯏꯕꯗꯤ ꯉꯥ ꯍꯥꯏꯕꯅꯤ꯫ ꯉꯥꯒ ꯈ꯭ꯋꯥꯏꯗꯒꯤ ꯄꯛꯅꯕꯁꯤ ꯏꯁꯤꯡꯅꯤ꯫ ꯏꯁꯤꯡ ꯍꯥꯏꯕꯁꯤ ꯃꯍꯤꯅꯤ꯫ ꯃꯍꯤ ꯃꯅꯥꯏꯒꯤ ꯀꯔꯕꯥꯔꯗ ꯑꯣꯏꯖ ꯑꯣꯏꯊꯛ ꯐꯪꯉꯨ ꯍꯥꯏꯕ ꯂꯩ꯫ ꯌꯨ ꯌꯣꯟꯕ ꯄꯛꯅꯒꯅꯤ꯫ ꯂꯣꯏꯅꯅ ꯃꯤꯟꯗ ꯆꯃꯥꯡ ꯇꯛꯊꯔꯒ ꯌꯨ ꯁꯨꯡꯕꯗ ꯑꯦꯛꯁꯥꯏꯖꯅ ꯐꯥꯗ꯭ꯔꯕꯁꯨ ꯃꯩꯔꯥ ꯄꯥꯏꯕꯤꯗꯒꯤꯗꯤ ꯆꯦꯛꯁꯤꯜꯂꯨ ꯍꯥꯏꯕ ꯂꯩ꯫ ꯄꯥꯈꯪ ꯂꯩꯁꯥꯒꯤ ꯑꯣꯏꯅꯗꯤ ꯃꯣꯕꯥꯏꯜꯗ ꯇꯧꯔꯕꯁꯨ ꯅꯤꯁꯥꯗ ꯂꯨꯞꯇꯣꯔꯤ꯫ ꯄꯤꯖꯔꯤꯕ ꯔꯥꯁꯤ ꯐꯣꯜ ꯑꯁꯤ ꯆꯠꯂꯤꯕ ꯆꯍꯤ 2025ꯀꯤ ꯗꯤꯁꯦꯝꯕꯔꯒꯤ ꯇꯥꯔꯤꯛ 31ꯒꯤ ꯄꯨꯡ ꯅꯣꯡꯌꯥꯏ ꯐꯥꯎꯕꯅꯤ꯫ ꯅꯣꯡꯌꯥꯏꯒꯤ ꯃꯇꯨꯡꯗꯒꯤꯗꯤ ꯑꯦꯛꯁꯄꯥꯌꯔꯤ ꯑꯣꯏꯔꯒꯅꯤ꯫ ꯑꯗꯨꯕꯨ ꯔꯤꯂꯤꯐ ꯀꯦꯝꯞꯇ ꯑꯃꯗꯤ ꯑꯣꯜ ꯑꯦꯖ ꯁꯦꯟꯇꯔꯗ ꯂꯩꯕꯁꯤꯡꯒꯤꯗꯤ ꯍꯥꯏꯔꯤꯕ ꯔꯥꯁꯤ ꯑꯁꯤ ꯈꯔꯗꯤ ꯀꯣꯝꯊꯣꯛꯀꯅꯤ꯫ Thank you, sir. Thank you, ꯀꯀꯥ꯫ ꯀꯀꯥꯒꯤ ꯔꯥꯁꯤꯐꯜ ꯍꯥꯏꯕ ꯇꯥꯔꯦ꯫ ꯌꯥꯝꯅ ꯆꯨꯝꯕ ꯆꯨꯝꯕ ꯌꯥꯝ ꯌꯥꯎꯈ꯭ꯔꯦ ꯉꯁꯤꯗꯤ꯫ ꯍꯥꯏ ꯍꯥꯏ꯫ ꯌꯥꯝ ꯅꯨꯡꯉꯥꯏꯖꯔꯦ, ꯀꯀꯥ꯫ ꯑꯗꯣ, ꯀꯀꯥ, ꯊꯧꯔꯝꯁꯤꯒꯤ ꯃꯔꯛ ꯊꯠꯅ ꯑꯅꯧꯕ ꯆꯍꯤꯅ ꯂꯥꯛꯄꯗ ꯃꯌꯥꯝꯗ ꯌꯥꯏꯐ ꯃꯪꯒꯣꯜ ꯄꯤꯕꯤꯕ, ꯂꯣꯏꯅꯅ ꯑꯗꯨꯒ ꯉꯁꯤꯒꯤ ꯊꯧꯔꯝ ꯑꯁꯤꯒꯤ ꯃꯔꯛꯁꯤꯗ ꯍꯥꯏꯕ ꯇꯥꯔꯦꯅꯦ, ꯑꯦꯗ ꯑꯃꯇꯪ, ꯑꯦꯗꯚꯔꯇꯤꯁꯃꯦꯟ ꯑꯃꯇꯪ ꯂꯥꯎꯕꯤꯅꯕ ꯍꯥꯏꯖꯒꯦ꯫ ꯑꯦꯗꯚꯔꯇꯤꯁꯃꯦꯟ ꯑꯃꯇꯪ ꯂꯥꯎꯕꯤꯔꯝꯃꯨ꯫ ꯍꯣꯏ, ꯍꯣꯏ, ꯁꯥꯔ꯫ ꯁꯥꯔ, ꯑꯗꯨꯗꯤ ꯑꯅꯧꯕ ꯆꯍꯤꯒꯤ ꯍꯥꯏꯐꯦꯠ ꯆꯥꯅꯕ ꯑꯃ ꯂꯧꯔꯝꯃꯒꯦꯀꯣ, ꯁꯥꯔ, ꯑꯗꯨꯗꯤꯀꯣ꯫ ꯑꯣꯀꯦ, ꯍꯧꯕꯤꯔꯁꯤ꯫ ꯅꯨꯡꯉꯥꯏꯔꯕ ꯄ꯭ꯔꯣꯒ꯭ꯔꯥꯝꯒꯤ ꯃꯔꯛ ꯊꯠꯅ ꯕ꯭ꯔꯦꯛ ꯃꯆꯥ ꯑꯃꯇꯪ ꯂꯧꯖꯒꯦ꯫ ꯇꯤꯡ ꯇꯣꯡ, ꯅꯪꯒꯤ ꯃꯥꯏꯊꯣꯡ ꯎꯔꯨꯕ ꯁꯖꯤꯕꯨ ꯒꯨꯂꯥꯞꯅ ꯏꯀꯥꯏꯖꯕꯤꯅꯤ꯫ ꯃꯔꯝꯗꯤ ꯐꯤꯌꯥꯔ ꯂꯚꯂꯤ ꯁꯤꯖꯤꯟꯅꯕ, ꯐꯤꯌꯥꯔ ꯂꯚꯂꯤ ꯀꯟꯃꯌꯥ ꯆꯤꯇ꯭ꯔꯍꯥꯔ, ꯐꯤꯌꯥꯔ ꯑꯀꯤꯕ ꯂꯚꯂꯤ ꯅꯨꯡꯁꯤꯍꯟꯕ, ꯑꯀꯤꯕ ꯃꯥꯏꯊꯣꯡꯗꯒꯤ ꯅꯨꯡꯁꯤꯍꯟꯕ ꯃꯥꯏꯊꯣꯡ ꯑꯣꯟꯊꯣꯛꯄ ꯉꯝꯕ ꯀ꯭ꯔꯤꯝꯅꯤ ꯐꯤꯌꯥꯔ ꯂꯚꯂꯤ꯫ ꯐꯤꯌꯥꯔ ꯂꯚꯂꯤ ꯑꯗꯣꯝꯒꯤ ꯃꯥꯏꯊꯣꯡꯗ ꯐꯤꯌꯥꯔ ꯂꯚꯂꯤꯒꯤ ꯁꯛꯇꯤ ꯃꯁꯛ ꯈꯪꯕꯤꯌꯨ꯫ ꯐꯤꯌꯥꯔ ꯂꯚꯂꯤ ꯁꯤꯖꯤꯟꯅꯕꯅ ꯑꯅꯧꯕ ꯑꯌꯦꯛꯄ ꯂꯥꯏ ꯃꯆꯥꯒꯨꯝ ꯅꯤꯡꯊꯤꯖꯩ꯫ ꯍꯞꯇꯥ ꯑꯃ ꯅꯠꯇ꯭ꯔꯒ ꯑꯣꯔ ꯆꯌꯣꯜ ꯑꯃ ꯃꯄꯨꯡ ꯐꯥꯅ ꯐꯤꯌꯥꯔ ꯂꯚꯂꯤ ꯁꯤꯖꯤꯟꯅꯕꯅ ꯑꯗꯣꯝꯒꯤ ꯎꯔꯤꯡ ꯃꯍꯤꯡ ꯂꯥꯃꯩ ꯊꯥꯝꯕꯤꯒꯨꯝ ꯆꯦꯃꯥꯡ ꯆꯦꯃꯥꯡ, ꯇꯅꯧꯕ ꯀꯨꯆꯨ ꯄꯥꯏꯁꯤꯜꯂꯛꯄꯒꯨꯝ ꯎꯔꯣꯛ ꯄꯔꯦꯡ ꯄꯔꯦꯡ ꯄꯔꯦꯡ, ꯑꯉꯧꯕ ꯁꯪꯒꯣꯝꯒ ꯑꯉꯥꯡꯕ ꯁꯤꯡꯖꯨꯔꯒ ꯇꯣꯠꯈꯥꯏꯔꯒ ꯁꯦꯝꯕ ꯀꯨꯆꯨꯒꯨꯝ ꯅꯤꯡꯊꯤꯖꯒꯅꯤ꯫ ꯅꯨꯄꯥ ꯃꯆꯥ ꯑꯃꯁꯨꯡ ꯅꯨꯄꯤ ꯃꯆꯥꯁꯤꯡꯒꯤꯗꯤ ꯊꯥꯗꯣꯛꯅꯕ ꯌꯥꯗ꯭ꯔꯕ ꯃꯩꯈꯦꯠꯀ ꯕꯦꯔꯤꯒ ꯉꯥꯅꯨꯒ ꯈꯣꯡꯕꯥꯟꯒ ꯀ꯭ꯋꯥ ꯃꯔꯨꯒ ꯃꯅꯥꯒꯒꯨꯝꯕꯅꯤ ꯐꯤꯌꯥꯔ ꯂꯚꯂꯤ꯫ ꯂꯣꯏꯅꯅ ꯍꯅꯨꯕꯤꯅ ꯄꯥꯎꯗꯔ ꯊꯥꯕ ꯐꯤꯌꯥꯔ ꯂꯚꯂꯤ ꯁꯤꯖꯤꯟꯅꯕ, ꯍꯅꯨꯕꯅ ꯑꯦꯁꯦꯟꯁ ꯄꯤꯁ ꯄꯤꯁ ꯀꯥꯕ ꯚꯥꯔꯠꯀꯤ ꯂꯣꯅ ꯃꯅꯤꯄꯨꯔꯒꯤ ꯁꯪꯕꯤꯙꯥꯟꯅ ꯊꯤꯡꯗꯦ꯫ ꯆꯍꯤ ꯈꯨꯗꯤꯡꯒꯤ ꯕꯥꯏ ꯕꯥꯏ ꯅ꯭ꯌꯨ ꯌꯥꯔ, ꯍꯣꯂꯤ, ꯌꯥꯎꯁꯪ ꯐꯦꯁꯇꯤꯚꯦꯜ, ꯗꯤꯋꯥꯂꯤ, ꯅꯤꯉꯣꯜ ꯆꯥꯛꯀꯧꯕꯒꯤ ꯈ꯭ꯔꯤꯁꯃꯥꯁꯀꯤ ꯑꯈꯟꯅꯕ ꯑꯣꯐꯔ ꯄꯤꯔꯤꯕ ꯑꯃ ꯂꯩꯕꯗ ꯑꯅꯤ ꯍꯥꯞꯂꯤꯕ ꯂꯣꯏꯅꯅ 50 gram free, buy one get two free꯫ ꯐ꯭ꯔꯤꯗ ꯄꯥꯝꯅꯕꯗꯤ ꯑꯃꯨꯛꯇꯪ ꯌꯦꯡꯕꯤꯌꯨ꯫ ꯌꯦꯡꯕꯒꯤꯗꯤ ꯁꯦꯜ ꯇꯤꯡꯗꯦ, ꯐ꯭ꯔꯤꯒꯤꯗꯤ ꯂꯣꯏꯈꯤꯗ ꯉꯥꯏꯔꯤ꯫ ꯕꯥꯀꯤꯗꯤ ꯍꯌꯦꯡ ꯁꯥꯔ ꯂꯝꯕꯤ ꯐꯪꯐꯝꯁꯤꯡꯒꯤ ꯅꯨꯄꯤ ꯃꯆꯥꯁꯤꯡꯒꯤ ꯑꯃꯁꯨꯡ ꯅꯨꯄꯥ ꯃꯆꯥꯁꯤꯡꯒꯤꯗꯤ ꯃꯆꯦ ꯃꯆꯟꯁꯤꯡꯒꯤ ꯃꯦꯀꯞ ꯕꯣꯛꯁ, ꯑꯗꯨꯒ ꯅꯨꯄꯤ ꯃꯆꯥꯁꯤꯡꯒꯤꯗꯤ ꯃꯁꯥ ꯃꯁꯥꯒꯤ ꯕꯦꯒ ꯃꯆꯥꯁꯤꯡ ꯂꯣꯏꯅꯅ ꯈ꯭ꯋꯥꯏꯔꯝꯕꯟ, ꯊꯥꯡꯃꯩꯕꯟ, ꯑꯌꯥꯡꯕꯟ, ꯁꯒꯣꯜꯕꯟ, ꯏꯔꯦꯡꯕꯟ ꯂꯣꯏꯅ ꯂꯣꯏꯅꯅ ꯅꯦꯁꯅꯦꯜ ꯍꯥꯏꯋꯦ ꯕꯟꯗꯒꯤꯁꯨ ꯐꯤꯌꯥꯔ ꯂꯚꯂꯤ ꯐꯪꯕꯤꯒꯅꯤ꯫ ꯑꯣꯔ ꯇꯣꯜ ꯐꯤ ꯅꯝꯕꯔ 007ꯗꯒꯤ ꯐꯤꯌꯥꯔ ꯂꯚꯂꯤ ꯂꯧꯕꯤꯌꯨ꯫ ꯇꯤꯡ ꯇꯧ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯊꯧꯔꯝ ꯁꯥꯔꯗꯒꯤ ꯂꯧꯕꯤꯔꯁꯤ꯫ Thank you, sir. ꯍꯥꯏ ꯍꯥꯏ꯫ ꯌꯥꯝ ꯐꯖꯈ꯭ꯔꯦ ꯀꯀꯥꯒꯤ ꯑꯅꯧꯕ ꯆꯍꯤꯅ ꯂꯥꯛꯄꯁꯤꯗ ꯅꯨꯄꯤ ꯑꯣꯏꯕꯤꯁꯤꯡꯅ ꯁꯤꯖꯤꯟꯅꯒꯗꯕ ꯐꯤꯌꯔ ꯂꯚꯂꯤ ꯗꯥꯏꯃꯟ ꯇꯤꯚꯤꯗꯁꯨ ꯐꯪꯍꯟꯕꯤꯌꯨ, ꯑꯩꯈꯣꯏꯗꯁꯨ ꯋꯦꯕꯁꯥꯏꯠꯇꯣ ꯍꯥꯞꯆꯤꯟꯕꯤꯔꯒ ꯍꯥꯏꯇꯥꯔꯦ, ꯃꯗꯨ ꯑꯩ ꯍꯦꯛꯇ ꯌꯣꯟꯖꯔꯛꯀꯦ꯫ Thank you, ꯀꯀꯥ꯫ ꯊꯧꯔꯝ ꯑꯁꯤꯗ ꯉꯥꯏꯍꯥꯛꯇ ꯑꯣꯏꯔꯁꯨ ꯊꯧꯔꯝ ꯑꯁꯤꯗ ꯁꯔꯨꯛ ꯌꯥꯕꯤꯔꯛꯇꯅ, ꯊꯧꯔꯝ ꯀꯀꯥꯒꯤ ꯍꯩꯖꯕ ꯇꯦꯂꯦꯟ ꯎꯠꯄꯤꯗꯅ ꯊꯧꯔꯝ ꯑꯁꯤꯕꯨ ꯃꯄꯨꯡ